ꯑꯩ ꯇꯣꯡ ꯌꯥꯔꯣꯏꯌꯦ, ꯑꯩꯈꯣꯏ ꯇꯣꯡꯉ ꯂꯨꯞꯈꯤꯅꯤꯌꯦ꯫ ꯋꯥꯎ꯫ ꯁꯤꯅ ꯂꯋꯥꯏꯗ ꯄꯣꯝꯕ ꯉꯥ ꯃꯌꯥꯝ꯫ ꯃꯑꯣꯡ ꯑꯃꯅꯤꯌꯦ꯫ ꯁꯤꯅ ꯃꯊꯟꯇ ꯃꯌꯥꯝꯁꯦ꯫ ꯁ꯭ꯋꯤꯇꯤ ꯇꯧꯕꯤꯅ ꯑꯩꯈꯣꯏ ꯉꯥ ꯎꯕꯗ ꯉꯥꯎꯔꯦ꯫ ꯑꯩꯒꯤ ꯂꯧꯒꯦ, ꯂꯩꯒꯦ꯫ ꯀꯤꯖꯩꯌꯦ ꯁꯤꯁꯦ꯫ ꯁꯤꯅ ꯈꯥꯖꯤꯡ, ꯄ꯭ꯂꯥꯁꯇꯤꯛꯀꯤ ꯈꯥꯖꯤꯡ꯫ ꯍꯥꯏ ꯃꯌꯥꯝ, ꯃꯌꯥꯝ ꯉꯁꯤꯁꯦ ꯕ꯭ꯂꯣꯛ ꯃꯆꯥ ꯑꯃ ꯁꯦꯝꯒꯦ ꯇꯧꯕꯅꯤ꯫ ꯉꯁꯤꯁꯦ ꯍꯩꯂꯥꯀꯥꯟꯗꯤ ꯃꯦꯂꯥ ꯀꯥꯔꯨꯁꯦ ꯍꯥꯏꯅꯅꯦ ꯁ꯭ꯋꯤꯇꯤꯗ ꯑꯩꯅ ꯁꯨꯝ ꯍꯥꯏꯕꯗꯒꯤ ꯑꯩꯈꯣꯏ ꯐꯥꯒꯤ ꯐꯥꯒꯤꯗ ꯁꯨꯝ ꯂꯣꯏꯁꯜꯂꯦ꯫ ꯑꯗꯨꯕꯨ ꯖꯜꯄꯔꯤꯗꯤ ꯍꯧꯗ꯭ꯔꯤꯁꯨ ꯍꯥꯏ, ꯑꯗꯨꯝ ꯁꯦꯝ ꯁꯥ ꯂꯣꯏꯔꯒꯁꯨ 6 ꯗꯦ ꯍꯧꯅꯤ ꯀꯥꯏꯅ ꯇꯥꯆꯧꯅ ꯍꯥꯏꯌꯦ, ꯃꯣꯏ ꯃꯃꯥꯟꯅꯕ ꯑꯃꯅ ꯍꯥꯏ ꯍꯥꯏꯅ꯫ ꯑꯗꯨ ꯑꯣꯏꯇꯥꯔꯁꯨ ꯃꯌꯥꯝ ꯂꯣꯏꯁꯟꯅ ꯑꯩꯈꯣꯏꯁꯦ ꯊꯣꯛꯀꯦ ꯇꯧꯔꯕꯅꯤꯅꯀꯣ, ꯑꯗꯨꯝ ꯆꯠꯊꯣꯛꯎꯔꯒꯦ ꯍꯥꯏꯅ ꯂꯣꯏꯁꯟꯕ ꯂꯣꯏꯔꯕꯅꯤꯅ ꯀꯩꯗꯧꯅꯤ, ꯑꯗꯨꯝ ꯍꯌꯦꯡ ꯁ꯭ꯋꯤꯇꯤ ꯍꯣꯏꯁꯨ ꯍꯜꯂꯝꯗꯥꯏ ꯌꯧꯔꯦ, ꯃꯇꯝꯗꯣ ꯑꯃꯨꯛ ꯆꯠ ꯉꯝꯍꯧꯗ꯭ꯔꯗꯤ ꯍꯥꯏꯅ꯫ ꯇꯁꯦꯡꯅꯗꯤ ꯆꯠꯇꯤ ꯆꯠꯅꯤꯡꯕ ꯐꯥꯎꯗ꯭ꯔꯦꯕ, ꯑꯗꯨꯝ ꯖꯜꯄꯔꯤꯗ ꯑꯗꯨꯝ ꯊꯤ ꯊꯤꯔꯒꯁꯨ ꯁꯨꯝ ꯌꯦꯡꯉꯨꯒꯦ ꯅꯍꯥꯛ ꯀꯔꯤ ꯍꯥꯏꯅ꯫ ꯑꯗꯨꯝ ꯌꯨꯝꯗ ꯅ꯭ꯌꯨ ꯌꯔꯒꯤ ꯀꯔꯤꯝꯇ ꯊꯣꯛꯇꯕꯅꯤꯅ ꯍꯥꯏꯅ ꯈꯟꯕꯅꯦꯕ꯫ ꯑꯗꯣ ꯆꯠꯊꯣꯛꯎꯔꯒꯦ ꯁꯨꯝ ꯂꯣꯏꯁꯜꯂꯕꯅꯤꯅ ꯀꯔꯤ ꯀꯔꯤ ꯑꯗꯨꯝ ꯃꯦꯂꯥꯅꯤꯗꯅ, ꯃꯦꯂꯥꯒꯤ ꯃꯦꯂꯥꯗꯨꯅꯤ, ꯀꯩꯅꯣ ꯑꯅꯧꯕ ꯑꯃ ꯂꯩꯇꯦꯗꯅꯀꯣ꯫ ꯑꯗꯣ ꯍꯩꯂꯥꯀꯥꯟꯗꯤ ꯃꯦꯂꯥꯁꯤꯗꯤ ꯇꯁꯦꯡꯅ ꯀꯨꯏꯗꯤ ꯀꯨꯏꯔꯦ ꯆꯠꯇꯕ꯫ ꯑꯗꯣ ꯆꯠꯂꯒꯦ, ꯆꯠꯂꯒ ꯌꯦꯡꯍꯜꯂꯛꯀꯦ꯫ ꯁ꯭ꯋꯤꯇꯤꯒ ꯇꯔꯨꯕꯤꯒ ꯑꯩꯒ ꯑꯩꯈꯣꯏ ꯏꯅꯒ ꯑꯩꯈꯣꯏ ꯃꯥꯗꯤ ꯆꯠꯇ꯭ꯔꯦ꯫ ꯑꯁꯤ ꯇꯨꯄꯤꯁꯤꯅ ꯑꯩꯈꯣꯏ ꯄꯥꯅ ꯅꯍꯥꯟ ꯂꯩꯔꯛꯄ ꯃꯥꯒꯤꯅꯦꯅ ꯈꯪꯗꯦ, ꯃꯥꯒꯤꯅꯦ ꯂꯩꯔꯛꯏꯔꯥ ꯑꯩꯒꯤꯅꯦ ꯂꯩꯕꯤꯔꯛꯏꯔꯥ ꯑꯩꯈꯣꯏ ꯃꯥꯒꯤꯅꯦ ꯂꯩꯔꯛꯏꯔꯥ ꯈꯪꯗꯦ꯫ ꯃꯥ ꯂꯩꯔꯛ ꯂꯣꯏꯔꯒꯅꯦ ꯑꯩꯈꯣꯏ ꯃꯥꯗ ꯑꯃꯨꯛ ꯄꯤ, ꯎꯞꯄꯣ, ꯑꯩꯉꯣꯟꯗ ꯑꯃꯨꯛ ꯄꯤ, ꯎꯞꯄꯣ, ꯑꯩꯈꯣꯏꯅ ꯎꯞꯄꯤꯗ꯭ꯔꯦꯕ꯫ ꯑꯗꯣ ꯑꯩꯅ ꯎꯞꯁꯟꯅ ꯌꯦꯡꯉꯨꯕꯗꯗꯤ ꯑꯗꯨꯝ ꯐꯖꯔꯝꯃꯤꯗꯣ, ꯑꯩ ꯅꯨꯡꯁꯨ ꯅꯨꯡꯉꯥꯏꯔꯛꯇ꯭ꯔꯦ ꯃꯥꯅ ꯑꯗꯨꯃꯥꯏꯅ ꯎꯞꯄꯨ ꯎꯞꯄꯨ ꯍꯥꯏꯔꯒ ꯎꯞꯄꯤꯗꯕꯗꯣ꯫ ꯑꯗꯨꯅ ꯁꯤ ꯌꯥꯝ ꯅꯣꯛꯅꯤꯡꯕ ꯗ꯭ꯔꯦꯁ ꯑꯃ ꯁꯦꯠꯆꯜꯂꯒ ꯉꯁꯤꯁꯦ ꯆꯠꯂꯒꯦ꯫ ꯁ꯭ꯋꯤꯇꯤ ꯇꯔꯨꯕꯤꯁꯦ ꯉꯥꯏꯕꯗ ꯋꯥꯃꯟꯈꯤꯅꯦ꯫ ꯑꯩ ꯕ꯭ꯂꯣꯛ ꯑꯣꯏꯅ ꯚꯤꯗꯤꯑꯣ ꯁꯦꯝꯃꯨꯒꯦ, ꯏꯟꯇ꯭ꯔꯣ ꯂꯧꯔꯨꯒꯦ ꯍꯥꯏꯅ ꯊꯣꯛꯂꯛꯑꯦ꯫ ꯑꯗꯣ ꯆꯠꯂꯒꯦ, ꯆꯠꯂꯒ ꯎꯠꯂꯛꯀꯦ꯫ ꯃꯌꯥꯝ ꯑꯩꯈꯣꯏ ꯊꯣꯛꯑꯦ꯫ ꯕ꯭ꯂꯔ ꯆꯠꯂꯤꯅꯦ꯫ ꯁ꯭ꯋꯤꯇꯤ ꯄꯥꯔꯇꯤ ꯄꯨꯔꯥ ꯆꯠꯄ ꯃꯥꯟꯕꯅꯤꯕꯣ꯫ ꯄꯨꯔꯥ ꯗꯤꯁꯀꯣ ꯀꯩꯅꯣꯗꯒ ꯄꯥꯔꯇꯤ ꯆꯠꯄ꯫ ꯇꯔꯨꯕꯤꯅ ꯆꯤꯡ ꯀꯥꯕ꯫ ꯃꯦꯂꯥ ꯌꯧꯔꯦ꯫ ꯃꯅꯨꯡ ꯆꯪꯉ ꯎꯠꯂꯛꯀꯦ꯫ ꯁꯤꯅꯗꯤ ꯃꯦꯂꯥꯗꯣ ꯃꯐꯝꯗꯣ ꯆꯥꯎꯕꯅꯤꯅ ꯀꯨꯡ ꯀꯨꯡꯅꯅꯦ ꯅꯂꯥꯗꯨꯅ ꯍꯥꯡ ꯍꯥꯡ ꯇꯧꯗ꯭ꯔꯅꯤꯀꯣ꯫ ꯑꯗꯨ ꯖꯨꯝꯀꯥꯗꯣ ꯃꯇꯣꯟꯗꯨꯗꯤ ꯔꯥꯁꯤ ꯂꯩ꯫ ꯃꯥꯁꯦ ꯌꯦꯡꯉꯨꯅꯦ, ꯁꯤ ꯃꯅꯨꯡꯒꯤ ꯑꯉꯥꯡꯕ ꯏ ꯃꯆꯨꯁꯦ ꯌꯦꯡꯉꯨ꯫ ꯁꯤꯁꯦ꯫ ꯑꯦ, ꯁꯤ ꯑꯗꯨꯝ ꯐꯖꯩ ꯑꯗꯨ ꯁꯤ ꯏ ꯃꯆꯨꯁꯦ꯫ ꯅꯠꯇ꯭ꯔꯥ? ꯅꯪꯗꯨ ꯄꯥꯝꯃꯤꯔꯣ? ꯁꯤꯒꯨꯝꯕ ꯕꯦꯒꯁꯦ ꯄꯨꯕꯗꯤ ꯅꯨꯡꯉꯥꯏꯕꯅꯤ, ꯏꯖꯥꯡ ꯖꯥꯡꯉꯒ, ꯈꯪꯕ꯭ꯔꯥ? ꯑയ്ꯌꯥ, ꯑꯌꯥ, ꯈꯥꯡꯉꯦ ꯐꯖꯩꯅꯦ꯫ ꯌꯦꯔꯨꯝ ꯍꯧꯕꯩ꯫ ꯌꯦꯔꯨꯝ ꯍꯧꯕꯩ ꯑꯣꯀꯦ, ꯅꯨꯡꯁꯤ ꯅꯠꯇ꯭ꯔꯥ? ꯀꯔꯤꯗ ꯅꯪ ꯕꯦꯒꯇ ꯌꯥꯟꯕꯩꯔꯣ? ꯑꯦ, ꯁꯣꯝꯗ ꯂꯤꯂꯤꯒꯤꯒ ꯂꯩ ꯄꯣꯠꯅꯤꯅꯦ꯫ ꯍꯨꯏꯒ ꯃꯉꯛꯇ ꯏꯕꯩꯒ ꯂꯩꯕꯗꯣ꯫ ꯃꯤꯡꯅ ꯏꯔ ꯏꯔꯒ꯫ ꯋꯥꯎ, ꯇꯔꯕꯤ ꯄꯥꯝꯈ꯭ꯔꯦ, ꯂꯥꯏꯠꯀ ꯌꯥꯎꯕꯗꯨꯒ꯫ ꯂꯨꯄꯥ 50ꯅꯦ꯫ ꯂꯧꯔꯕꯣ? ꯃꯌꯥꯝ ꯇꯔꯕꯤ ꯑꯃ ꯂꯧꯈ꯭ꯔꯦ꯫ ꯃꯌꯥꯝ ꯃꯣꯏ ꯀꯩꯅꯣꯁꯤꯅ ꯍꯥꯏꯕ, ꯖꯜꯄꯔꯤ ꯌꯦꯡꯉꯨꯅꯨ ꯍꯥꯏ, ꯄꯩꯁꯥ ꯃꯥꯡꯅꯕꯅꯦ ꯍꯥꯏ꯫ ꯉꯥꯒꯤꯗꯣ ꯌꯦꯡꯉꯨ ꯍꯥꯏ꯫ ꯉꯥꯒꯤꯗꯨꯅ, ꯉꯥꯗꯨꯅ ꯌꯨꯅꯤꯛ ꯑꯣꯏꯅꯅꯦ, ꯌꯥꯝ ꯐꯖꯕꯅꯤ꯫ ꯖꯜꯄꯔꯤ ꯌꯦꯡꯉꯨꯅꯨ ꯍꯥꯏ꯫ ꯂꯝꯕꯤ ꯂꯥꯛꯄꯗ ꯒꯥꯔꯤꯗ ꯀꯌꯥꯝ ꯃꯤꯠ ꯊꯨꯞꯄꯤ, ꯅꯨꯡꯁꯤꯠ ꯐꯨꯖꯟꯅ꯫ ꯑꯗꯨꯝ ꯈꯪꯗꯦ, ꯑꯗꯨꯝ ꯌꯦꯡꯉꯤꯃꯤ꯫ ꯉꯥꯏꯈꯣ꯫ ꯅꯨꯡꯉꯥꯏꯔꯛꯀꯅꯤ ꯀꯩꯅꯣ, ꯃꯐꯝꯁꯦ ꯆꯥꯎꯋꯤꯗꯣ, ꯖꯒꯥꯁꯦ ꯗꯨꯀꯥꯟ ꯌꯥꯝꯃꯟꯒꯤꯅ ꯆꯤꯜꯂꯤ ꯌꯥꯝꯅ, ꯅꯠꯇ꯭ꯔꯥ? ꯇꯔꯨꯕꯤꯒ ꯆꯥꯟꯅꯕ ꯈꯨꯗꯣꯞ꯫ ꯑꯩ ꯄꯨꯊꯣꯔꯛꯎꯅꯦ꯫ ꯑꯃꯨꯛ ꯊꯥꯡꯒꯠꯂꯛꯎ ꯌꯦꯡꯒꯦ ꯈꯨꯗꯣꯞꯇꯣ꯫ ꯄꯤꯛꯃꯜꯂꯦ꯫ ꯉꯁꯥꯏ ꯃꯝꯕꯗꯣ ꯎꯗꯦ, ꯑꯩꯅ ꯕ꯭ꯂꯔ ꯆꯠꯂꯤ ꯍꯥꯏꯗꯣꯀꯣ꯫ ꯍꯧꯖꯤꯛꯇ ꯉꯁꯥꯏ ꯂꯪꯉꯦ ꯑꯗꯣ ꯍꯧꯖꯤꯛ꯫ ꯃꯌꯥꯝ ꯁ꯭ꯋꯤꯇꯤ ꯂꯧꯈ꯭ꯔꯦ꯫ ꯍꯧꯖꯤꯛꯇ ꯂꯣꯏ ꯂꯪ ꯂꯪꯅ ꯐꯖꯔꯦ꯫ ꯑꯗꯨ ꯉꯁꯥꯏ ꯊꯤꯕꯗꯣ ꯑꯗꯨꯗꯨ ꯂꯪꯉꯦ꯫ ꯉꯁꯥꯏ ꯊꯤꯔꯕ ꯍꯥꯏꯗꯤ ꯃꯝꯕꯗꯣ꯫ ꯑꯗ ꯃꯌꯥꯝ ꯈꯨꯖꯤꯗꯣ ꯁꯦꯠ ꯂꯩꯔꯦ꯫ ꯁꯦꯠ ꯂꯩꯔꯦ꯫ ꯁꯤꯁꯦ ꯌꯦꯡꯉꯨꯅꯦ, ꯑꯗꯨꯝ ꯈꯤꯇꯪ ꯃꯆꯥ ꯑꯣꯏꯅ ꯁꯤꯕꯤ꯫ ꯅꯪꯅ ꯍꯥꯏꯕꯗꯣ, ꯅꯪ ꯍꯥꯏꯕꯩ ꯃꯑꯣꯡꯗꯨꯅꯤꯅꯦ꯫ ꯑꯣ, ꯈꯨꯖꯤꯒꯗꯤ꯫ ꯉꯥꯏꯍꯥꯛꯀꯤ ꯇꯨꯛ ꯇꯥꯛꯈꯤꯅꯤꯗ ꯃꯌꯥꯝ꯫ ꯀꯥꯏ? ꯍꯧꯖꯤꯛꯇ ꯃꯉꯥꯟ ꯊꯣꯛꯅ ꯌꯦꯡꯒꯦ ꯃꯈꯨꯠꯇꯣ꯫ ꯃꯌꯥꯝꯁꯤꯅ ꯕ꯭ꯔꯦꯁꯂꯦꯠ꯫ ꯉꯁꯥꯏꯅꯦ ꯎꯗꯦꯕ, ꯍꯧꯖꯤꯛꯇ ꯎꯔꯦ ꯃꯩꯁꯦ꯫ ꯈꯨꯠꯁꯦ ꯊꯤꯕꯅ꯫ ꯆꯥꯔꯦꯅ ꯑꯗꯣ ꯅꯉꯣꯟꯗ ꯆꯞ ꯆꯥꯔꯦ꯫ ꯆꯥꯔꯦ꯫ ꯍꯧꯖꯤꯛ ꯇ꯭ꯔꯦꯟ ꯑꯣꯏꯔꯤ ꯃꯤꯁꯦ ꯑꯃꯨꯛꯅꯦ ꯆꯠꯂꯛꯏꯔꯦꯅꯦ꯫ ꯅꯦꯍꯥ ꯀꯛꯀꯔꯒꯤꯗꯣ꯫ ꯇ꯭ꯔꯦꯟ ꯑꯣꯏꯕ꯭ꯔꯣ? ꯑꯣ꯫ ꯂꯣꯂꯤꯄꯣꯞ꯫ ꯋꯥꯟ, ꯋꯥꯎ, ꯋꯥꯟ ꯁꯥꯔ, ꯃꯣꯏ ꯃꯥꯅ ꯄꯥꯏꯗꯨꯅ ꯁꯨꯝꯕ ꯑꯆꯧꯕꯗꯨꯅꯦꯕ꯫ ꯃꯥꯅ ꯄꯥꯏꯕ ꯍꯣꯜꯂꯛꯏꯁꯦ ꯌꯦꯡꯉꯨꯅꯦ, ꯌꯦꯡꯉꯨꯅꯦ, ꯁꯤ ꯑꯉꯧꯕꯁꯦ꯫ ꯀꯂꯔ ꯑꯅꯤꯁꯨꯕꯁꯦ꯫ ꯑꯉꯧꯕꯒꯤꯁꯦ ꯌꯦꯡꯉꯨꯅꯦ, ꯄ꯭ꯂꯥꯁꯇꯤꯛꯀꯤ ꯑꯗꯨꯃꯥꯏꯅ ꯇꯧꯕꯁꯦ꯫ ꯑꯗꯨꯅꯦ ꯍꯥꯏꯗꯣ꯫ ꯍꯣꯏ, ꯇꯤꯚꯤꯗꯗꯤ ꯃꯧꯅꯒ ꯌꯥꯝ ꯁꯤꯕꯗꯣ ꯁꯨꯝꯕꯁꯦ꯫ ꯃꯥꯏ ꯀꯩꯅꯣꯒꯤ ꯁꯦꯠ ꯁꯦꯠꯇꯣ꯫ ꯑꯩ ꯄꯨꯟꯁꯤꯗ ꯈꯨꯖꯤꯒ ꯁꯨꯃꯥꯏꯅ ꯁꯤꯖꯗ꯭ꯔꯤꯃꯤꯅꯅꯦ ꯈꯪꯗꯦꯕꯣ꯫ ꯁꯤꯗꯤ ꯁꯤꯅꯤꯡꯉꯤ꯫ ꯁꯥꯏꯖ ꯑꯩꯒꯤ ꯆꯥꯅꯕ ꯑꯝꯇ ꯂꯩꯇꯦ꯫ ꯋꯥꯎ, ꯌꯦꯡꯉꯨꯅꯦ꯫ ꯍꯤꯌꯔꯕꯦꯜ꯫ ꯍꯤꯌꯔꯕꯦꯜꯁꯤꯁꯨ ꯐꯅ ꯑꯗꯨꯝ ꯐꯖꯩꯅꯦ꯫ ꯆꯠꯁꯤ ꯂꯥꯎ꯫ ꯀꯩꯅꯣꯗꯣ? BTS꯫ ꯃꯣꯏꯁꯦ ꯃꯤꯅ, ꯑꯉꯥꯡꯁꯤꯡꯅ ꯌꯥꯝ ꯑꯉꯥꯡꯁꯤꯡꯅ ꯄꯥꯝꯃꯦ꯫ ꯃꯤꯅ ꯄꯥꯝꯅꯕꯒꯤꯅꯦꯕ ꯃꯣꯏꯅ ꯁꯤꯒ ꯗꯤꯖꯥꯏꯟ ꯃꯌꯥꯝ ꯇꯧꯔꯤ ꯃꯌꯥꯝꯁꯦ꯫ ꯁꯤꯅ ꯀꯩ? ꯑꯌꯥ, ꯏꯔꯦꯖꯔ꯫ ꯕꯗꯥꯝꯒꯤ ꯀꯩꯅꯣꯗꯣ꯫ ꯁꯤꯅ ꯑꯃꯨꯛ ꯀꯩꯅꯣ ꯁꯦ? ꯏꯔꯦꯖꯔ꯫ ꯍꯥ? ꯒꯝꯂꯣ? ꯍꯣꯏ꯫ ꯁꯤ ꯒꯝꯅꯤ ꯍꯥꯏꯔꯣ? ꯈꯪꯗꯦ꯫ ꯅꯞ ꯅꯞ ꯂꯥꯎꯏꯌꯦ ꯃꯅꯨꯡꯗ꯫ ꯂꯥꯎ, ꯆꯠꯁꯤ ꯂꯥꯎ, ꯉꯥ ꯌꯦꯡꯉꯨꯔꯁꯤ ꯂꯥꯎ꯫ ꯕꯅꯥꯅꯥ꯫ ꯆꯣ, ꯆꯣ, ꯍꯜꯂꯛꯄꯗ ꯂꯧꯁꯤ꯫ ꯍꯜꯂꯛꯄꯗ ꯂꯧꯁꯤꯕ꯫ ꯍꯟꯈꯤꯗꯣꯔꯦ꯫ ꯖꯨꯗꯤꯗꯨ ꯀꯌꯥ ꯍꯥꯏꯕ? 20꯫ ꯔꯕꯔꯅꯤ ꯍꯥꯏꯔꯣ ꯑꯗꯣ? ꯑꯊꯣꯏꯕ ꯍꯣꯏꯅꯒ ꯎꯕꯗ ꯄꯥꯝꯒꯗꯕ ꯄꯣꯠꯅꯦꯕ ꯁꯤꯁꯦ꯫ ꯑꯉꯥꯡꯅ ꯄꯥꯝꯒꯗꯕ ꯆꯀꯠ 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 ꯑꯣꯏꯍꯜꯂꯤꯃꯦꯕ꯫ ꯑꯩꯈꯣꯏꯐꯥꯎ ꯄꯥꯝꯃꯤ ꯅꯠꯇ꯭ꯔꯥ? ꯑꯉꯥꯡꯗꯤ ꯂꯥꯏꯔꯅ꯫ ꯗꯨꯗꯨ꯫ ꯗꯨꯗꯨ ꯄꯔꯁ꯫ ꯗꯨꯗꯨ ꯁꯦ ꯑꯩ ꯌꯥꯜꯂꯤꯁꯦ꯫ ꯄꯨꯇꯨꯜꯗꯣ ꯐꯖꯩꯅꯦ꯫ ꯑꯗꯨ ꯄꯥꯝꯗꯦ ꯁꯦ꯫ ꯅꯪꯒꯤ ꯂꯩꯗꯨꯗꯤ꯫ ꯋꯥꯎ꯫ ꯁꯤ ꯔꯕꯔꯁꯦ ꯌꯦꯡꯉꯨꯅꯦ꯫ ꯌꯦꯡꯉꯨꯅꯦ, ꯌꯦꯡꯉꯨꯅꯦ꯫ ꯑꯁ, ꯐꯖꯩꯌꯦ ꯁꯤꯗꯤ꯫ ꯒꯥꯔꯤꯗꯒ ꯊꯦꯠꯂꯒ꯫ ꯐꯖꯩꯕꯣ ꯁꯤꯁꯦ ꯑꯩ꯫ ꯑꯩ ꯑꯅꯤꯃꯛ ꯆꯞ ꯃꯥꯟꯅꯩ꯫ ꯃꯄꯥꯟꯗꯒ ꯆꯠꯄꯗꯅꯦ꯫ ꯑꯌꯥ, ꯁꯝꯆꯦꯠ ꯃꯆꯥ ꯑꯃꯒ ꯑꯗꯒꯤ ꯃꯤꯡꯁꯦꯜ ꯃꯆꯥ ꯑꯃꯒ ꯌꯥꯝ ꯐꯖꯩꯕꯣ ꯁꯤꯁꯦ꯫ ꯁꯤꯅ ꯀꯩꯅꯣ ꯁꯦ? ꯅꯨꯡꯁꯤꯕꯣ꯫ ꯈꯪꯗꯦ, ꯁꯝꯆꯦꯠ ꯃꯆꯥ ꯌꯥꯝ ꯅꯨꯡꯁꯤꯕꯣ꯫ 20 ꯂꯧꯁꯤꯔꯣ? ꯃꯌꯥꯝꯁꯤꯁꯨ 20ꯅꯦ ꯍꯥꯏ, ꯌꯥꯝ ꯃꯇꯠ ꯆꯥꯏꯕꯣ ꯁꯝꯆꯦꯠ ꯃꯆꯥ ꯑꯃꯒ ꯁꯨꯝ ꯅꯨꯡꯁꯤꯔꯤꯕ ꯃꯑꯣꯡꯁꯦ꯫ ꯁꯤꯅ ꯐꯖ ꯃꯥꯜꯂꯦ꯫ ꯀꯔꯝ ꯐꯖꯩ? ꯈꯪꯗꯦꯅꯦ, ꯅꯨꯡꯁꯤꯔꯤꯕ꯫ ꯁꯤ ꯁꯤꯁꯦ ꯁ꯭ꯋꯤꯇꯤ ꯑꯣꯏꯅ ꯊꯨꯝ ꯆꯥꯕꯩꯅꯦ ꯍꯥꯏꯌꯦ꯫ ꯑꯁꯤꯡ ꯁꯤꯡꯖꯨ ꯁꯣꯏꯕꯩ ꯌꯦꯡꯉꯨ ꯍꯥꯏꯒꯠꯂꯦ꯫ ꯈꯪꯗꯦ, ꯑꯅꯤꯃꯛ ꯐꯖꯩꯅꯦ꯫ ꯑꯁꯤꯅꯗꯤ ꯊꯧꯕ ꯃꯥꯜꯂꯝꯒꯅꯤ ꯈꯟꯕꯗ, ꯁꯣꯏꯕꯗ꯫ ꯇꯔꯨꯕꯤ ꯁꯤꯡꯖꯨ ꯁꯣꯏꯕꯩ ꯊꯥꯡ ꯈꯜꯂꯣ ꯍꯥꯏꯌꯦ ꯑꯩꯉꯣꯟꯗ꯫ ꯑꯁꯤꯅ ꯐꯕ꯭ꯔꯥ ꯈꯪꯗꯦ꯫ ꯀꯔꯝꯕ ꯁꯤꯁꯦ? ꯁꯤ ꯄꯥꯏꯕꯗ ꯅꯨꯡꯉꯥꯏꯔꯣꯏ꯫ ꯁꯤ ꯐꯖꯔꯤꯕ? ꯑꯗꯩ ꯁꯤ ꯃꯌꯥꯝ ꯑꯩꯈꯣꯏ ꯕ꯭ꯔꯗꯔꯒꯤ ꯍꯩ ꯂꯦꯕꯨ ꯁꯨꯝꯃ ꯊꯛꯄꯒꯤ ꯁꯤꯜꯆꯔꯒꯤ ꯑꯃ, ꯕꯥꯃꯣꯟ ꯂꯩꯀꯥꯏꯒꯤ ꯑꯃ꯫ ꯌꯥꯔꯦꯅ? ꯂꯧꯔꯦ ꯃꯌꯥꯝ, 20 ꯈꯛꯇꯅꯤ ꯁꯤ꯫ 20ꯅꯕꯨꯗꯤ ꯀꯌꯥꯝ ꯐꯩ ꯍꯥꯏꯒꯦ? ꯈꯔꯅꯤ ꯆꯠꯄꯒꯤꯅꯤ꯫ ꯏꯃꯥ, ꯁꯤꯒ ꯌꯥꯎ ꯂꯩꯔꯝꯃꯤꯅꯦ꯫ ꯍꯥ? ꯁꯤ ꯑꯃ ꯀꯩꯅꯣꯒꯤ, ꯁꯤ ꯑꯩ ꯂꯧꯔꯤꯃꯤ꯫ ꯅꯪ ꯄꯥꯝꯗꯦ ꯍꯥꯏꯗꯨꯒ꯫ ꯀꯔꯤ? ꯇꯔꯨꯕꯤꯒꯤ ꯐꯦꯚꯔꯦꯠ ꯍꯥꯏꯇꯥꯔꯦ꯫ ꯃꯦꯀꯞ ꯄꯣꯠ ꯍꯥꯞꯄꯒꯤ꯫ ꯑꯦ, ꯅꯪ ꯉꯁꯥꯏꯅ ꯎꯗ꯭ꯔꯣ ꯑꯗꯨ? ꯅꯪ ꯃꯅꯥꯛꯇ ꯑꯗꯨ? ꯅꯪ ꯃꯅꯥꯛꯇ ꯉꯁꯥꯏꯗꯩ ꯂꯩ꯫ ꯖꯨꯡ ꯖꯨꯡꯅ ꯍꯥꯞꯄꯒꯤ꯫ 250꯫ ꯑꯁꯤ ꯕꯦꯒꯁꯦ ꯄꯣꯠ ꯄꯨꯕ ꯆꯠꯄꯩ ꯅꯨꯡꯉꯥꯏꯅꯤꯉꯣ꯫ 250꯫ ꯀꯥꯏꯗꯒꯤ? ꯑꯣ꯫ ꯁꯨꯝ ꯚꯤꯗꯤꯑꯣ ꯁꯨꯝ ꯀꯥꯞꯄꯤꯃꯤ꯫ ꯋꯥꯎ, ꯁꯤ ꯅꯨꯡꯉꯥꯏꯅꯤ ꯄꯨꯕ꯫ ꯑꯌꯥ, ꯁꯤꯒꯨꯝꯕꯁꯦ ꯖꯔꯅꯤ ꯆꯠꯄꯒꯤ꯫ ꯍꯣꯡꯉꯤꯕ 250꯫ ꯑꯗꯨꯅꯤ ꯍꯥꯏꯗꯣ꯫ ꯁꯤ ꯑꯃꯨꯛꯇ꯫ ꯀꯥꯏ? ꯁꯤ 150ꯔꯣ? ꯃꯥꯏꯒ ꯂꯣꯏ ꯀꯥꯞꯇꯣꯔꯦꯅ꯫ ꯖꯜꯄꯔꯤꯁꯦ꯫ ꯑꯌꯥ꯫ ꯋꯥꯒꯤ, ꯎꯒꯤ brush. Mirror, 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 mirror. ꯍꯥ? ꯑꯩꯒꯤ ꯁꯝꯁꯤꯒ ꯁꯤ ꯐꯥ ꯌꯥꯔꯣꯏꯅꯦ, ꯑꯩꯒꯤ ꯁꯝꯁꯤ ꯖꯥꯝꯃꯤꯅꯦ꯫ ꯐꯖꯩꯉꯣ꯫ ꯐꯖꯩꯌꯦ꯫ ꯐꯖꯩꯌꯦ꯫ ꯃꯌꯥꯝ ꯃꯣꯃꯣ ꯈꯔ ꯆꯥꯈꯤꯒꯦ꯫ ꯉꯁꯥꯏ ꯂꯩ ꯂꯩꯗ ꯂꯧꯒꯦ ꯍꯥꯏꯕ꯫ ꯃꯣꯃꯣ ꯆꯥ ꯂꯣꯏꯔꯒ ꯑꯗꯒꯤ ꯉꯥꯏꯍꯥꯛ ꯌꯦꯡꯉꯒ ꯍꯜꯂꯅꯤ꯫ ꯑꯩ ꯑꯃꯈꯛꯇꯪ ꯆꯥꯒꯦ꯫ ꯃꯦꯂꯥꯁꯦ ꯁꯤꯁꯦ ꯃꯩꯇꯩꯁꯦ ꯌꯥꯝ ꯎꯗꯦ, ꯃꯩꯇꯩ ꯑꯃꯅꯤꯇꯅꯤ ꯎꯔꯤꯕ, ꯃꯌꯥꯡꯅ ꯍꯦꯜꯂꯤꯗꯣ꯫ ꯍꯧꯖꯤꯛꯇ ꯃꯤ ꯂꯥꯛꯄ ꯍꯧꯅꯔꯦ꯫ ꯃꯌꯥꯝ ꯖꯜꯕꯅꯤꯁꯦ ꯇꯥꯡ 5ꯗꯒꯤ ꯍꯧꯅꯤ ꯍꯥꯏ꯫ ꯑꯗꯣ ꯉꯥ ꯑꯣꯏꯅ ꯌꯦꯡꯉꯨꯔꯒꯦ꯫ ꯃꯌꯥꯝ, ꯑꯩ ꯖꯜꯕꯔꯤꯗꯤ ꯗꯦꯠ 5ꯇꯤ ꯍꯧꯅꯤ ꯍꯥꯏ꯫ ꯑꯩꯈꯣꯏ ꯍꯧꯖꯤꯛ ꯌꯦꯡ ꯂꯥꯛꯏꯁꯤꯅ ꯐꯤꯁꯀꯤꯗ꯫ ꯑꯩ ꯚꯤꯗꯤꯑꯣꯗꯕꯨꯗꯤ ꯎꯔꯦꯕ, ꯑꯗꯣ ꯔꯤꯌꯦꯜꯗ ꯎꯗ꯭ꯔꯤ꯫ ꯃꯅꯨꯡꯁꯤꯗꯤ ꯆꯥꯎꯏ꯫ ꯁꯤꯅꯤ ꯃꯌꯥꯝ꯫ ꯑꯌꯥ, ꯑꯌꯥ, ꯅꯣꯛꯅꯤꯡꯗ꯭ꯔꯅꯦ? ꯉꯥ ꯑꯄꯠꯄ ꯑꯃꯒ ꯄꯜꯂꯤ ꯄꯜꯂꯤ ꯇꯧꯕ ꯉꯥ꯫ ꯑꯩ ꯐꯣꯇꯣ ꯀꯥꯞꯀꯦ꯫ ꯑꯌꯥ, ꯑꯌꯥ꯫ ꯉꯥꯁꯦ ꯃꯣꯏꯅ ꯃꯐꯝꯗ ꯂꯦꯡꯍꯟꯗꯅ ꯊꯝꯃꯤ ꯃꯥꯜꯂꯦ, ꯂꯦꯡ ꯂꯥꯛꯇꯦ꯫ ꯑꯦ, ꯑꯁꯤꯁꯦ ꯀꯩꯅꯣ? ꯁꯤꯜꯚꯔꯔꯣ? ꯀꯟꯗꯂꯥ? ꯉꯄꯥꯏ꯫ ꯑꯦ, ꯑꯦ, ꯂꯦꯡ ꯂꯥꯛꯇꯦꯕ ꯉꯥꯁꯤꯡꯁꯦ꯫ ꯃꯌꯥꯝ, ꯃꯣꯏ ꯉꯥꯁꯤꯡꯁꯦ ꯂꯦꯡ ꯂꯥꯛꯇꯦ꯫ ꯃꯣꯏꯁꯦ ꯀꯩꯅꯣꯝ ꯁꯦꯝꯃ ꯊꯝꯃꯤ ꯃꯥ꯫ ꯑꯦ, ꯉꯥꯁꯦꯞ ꯑꯗꯨꯃꯥꯏꯅ ꯇꯧꯕꯒ ꯌꯥꯎꯔꯤꯌꯦ꯫ ꯑꯩ ꯌꯥꯝ ꯅꯣꯛꯅꯤꯡꯉꯤꯅꯦ꯫ ꯗꯔꯕꯤ, ꯂꯥꯎ꯫ ꯏꯁ, ꯀꯔꯤ ꯉꯥꯅꯣ ꯈꯪꯗꯦ ꯃꯌꯥꯝ, ꯉꯥꯁꯦ ꯃꯃꯤꯡꯒ꯫ ꯑꯁꯤꯗꯤ ꯄꯨꯔꯥ ꯉꯥꯆꯤꯛ꯫ ꯉꯥꯁꯦ ꯃꯥꯏ ꯃꯐꯝꯁꯤꯒ ꯇꯨꯞꯊꯔꯒ ꯊꯥꯗꯔꯒ꯫ ꯉꯥꯃꯨ ꯃꯥꯜꯂꯤ꯫ ꯉꯥ ꯁꯤꯔꯨꯝ ꯅꯥꯔꯨꯝ ꯇꯧꯕ ꯉꯥ ꯉꯥꯛꯇ꯫ ꯃꯣꯏꯅ ꯁꯤꯔꯨꯝ ꯅꯥꯔꯨꯝ ꯇꯧꯍꯜꯂꯤ ꯃꯥꯜꯂꯦꯅꯦ꯫ ꯁꯤ ꯉꯥꯆꯧꯅꯤ ꯍꯥꯏꯔꯣ? ꯑꯁꯤꯗꯤ ꯁꯔꯦꯡ ꯃꯥꯜꯂꯤ꯫ ꯑꯩ ꯁꯔꯦꯡ ꯃꯥꯜꯂꯦ ꯑꯩꯕꯣ꯫ ꯍꯣꯏ, ꯑꯁꯤꯅ ꯑꯗꯨꯝ ꯈ꯭ꯋꯥꯏ ꯐꯖꯔꯦ ꯀꯣ꯫ ꯑꯁꯤ ꯉꯥꯁꯤꯅ ꯑꯗꯨꯝ ꯃꯌꯥꯝ ꯈ꯭ꯋꯥꯏ ꯐꯖꯔꯦ꯫ ꯖꯜꯄꯔꯤ ꯌꯦꯡꯕꯁꯨ ꯀꯣꯟꯅ ꯂꯥꯛꯀꯅꯤ ꯃꯌꯥꯝ, ꯃꯦꯂꯥꯁꯦ ꯍꯧꯗ ꯉꯥꯏꯔꯤ, ꯋꯥꯠꯂꯤ ꯑꯩ ꯂꯣꯏꯒꯗꯕ ꯃꯣꯏꯅ꯫ ꯑꯌꯥ, ꯁꯤꯅ ꯐꯖꯔꯦ꯫ ꯑꯁꯤꯅ ꯈ꯭ꯋꯥꯏ ꯐꯖꯩ꯫ ꯃꯌꯥꯝ, ꯃꯣꯏ ꯍꯤꯗꯥꯛ ꯌꯥꯝ ꯀꯥꯞꯁꯤꯟꯈ꯭ꯔ ꯃꯥꯜꯂꯦ, ꯑꯃꯨꯛꯀ ꯂꯣꯡ ꯇꯥꯔ ꯋꯥꯟꯊꯔꯦ꯫ ꯃꯌꯥꯝ, ꯃꯌꯥꯝꯁꯦ ꯌꯦꯡꯉꯨꯅꯦ꯫ ꯌꯥ, ꯁꯤꯅ ꯑꯃꯨꯛ ꯀꯔꯤ ꯉꯥꯅꯣ ꯈꯪꯗꯦꯅꯦ꯫ ꯉꯥꯁꯦ ꯕꯦꯔꯥ ꯑꯃ ꯀꯥꯔꯦ, ꯉꯥꯁꯦ ꯅꯥꯔꯦ꯫ ꯃꯌꯥꯝꯁꯤꯅ ꯈꯥꯖꯤꯡ, ꯄ꯭ꯂꯥꯁꯇꯤꯛꯀꯤ ꯈꯥꯖꯤꯡ꯫ ꯑꯩ ꯅꯣꯛꯅꯤꯡꯉꯤꯉꯣ, ꯃꯣꯏ ꯀꯩꯅꯣꯝ ꯇꯧꯔꯒ ꯉꯥꯁꯦ ꯂꯦꯡꯍꯟꯗꯅ ꯊꯝꯃꯤꯃꯤꯅ ꯅꯣꯛꯅꯤꯡꯉꯤꯕ ꯃꯑꯣꯡꯁꯦ꯫ ꯋꯥꯎ, ꯌꯦꯡꯉꯨꯅꯦ꯫ ꯈꯥꯖꯤꯡꯅꯤꯀꯣ ꯁꯦ, ꯑꯌꯥ, ꯑꯌꯥ꯫ ꯅꯨꯡꯁꯤꯒꯁꯨ ꯇꯣꯡ ꯇꯣꯡꯉꯒ ꯂꯩꯔꯤ ꯃꯌꯥꯝ꯫ ꯃꯌꯥꯝꯁꯤꯒꯗꯤ, ꯑꯣꯏ, ꯁꯤ ꯉꯥꯁꯨ ꯐꯖꯩꯌꯦ꯫ ꯃꯌꯥꯝ ꯉꯥꯁꯦ ꯃꯃꯤꯡꯒ ꯈꯪ ꯄꯣꯟꯇꯦꯗ, ꯑꯗꯨꯝ ꯌꯦꯡꯉꯤ꯫ ꯉꯥꯅꯤ ꯈꯔ ꯌꯦꯡꯉꯨꯅꯦ, ꯈꯠꯅꯔꯤꯔꯥ ꯀꯩꯅꯣ ꯇꯧꯔꯤꯔꯥ ꯈꯪꯗꯦ, ꯅꯨꯡꯁꯤꯅꯔꯤ ꯃꯥꯜꯂꯦ ꯃꯣꯏꯕꯥꯅꯤꯁꯦ꯫ ꯁꯂꯥꯛ ꯁꯥꯟꯅꯩꯔꯥ ꯈꯪꯗꯦꯗ꯫ ꯁꯤꯕꯨ ꯔꯧꯔꯅꯦ? ꯒ꯭ꯔꯥꯁ ꯀꯥꯞ? ꯑꯩꯗꯤ ꯑꯃꯨꯛ ꯃꯁꯛ ꯈꯪꯗꯦ ꯉꯥꯁꯤꯡꯁꯦ꯫ ꯑꯩꯈꯣꯏ ꯄꯨꯈ꯭ꯔꯤꯗꯩꯁꯨ ꯉꯥꯗꯣ ꯑꯃꯅꯤ ꯊꯝꯖꯥꯠꯅꯤ ꯌꯦꯡꯉꯣ꯫ ꯑꯌꯥ, ꯁꯤ ꯉꯥꯁꯤꯗꯤ ꯌꯦꯡꯉꯨꯅꯦ, ꯑꯩꯈꯣꯏ ꯄꯨꯈ꯭ꯔꯤꯗꯩ ꯉꯥꯗꯣ ꯑꯗꯨꯃꯥꯏꯅ ꯑꯃꯅꯤ ꯊꯝꯖꯥꯠꯅꯤ꯫ ꯔꯧꯗꯤ ꯅꯠꯇ ꯃꯥꯜꯂꯦ, ꯅꯠꯇꯦ ꯁꯤ꯫ ꯅꯠꯇꯦ, ꯅꯠꯇꯦ, ꯃꯥꯜꯂꯦ꯫ ꯃꯌꯥꯝ ꯁ꯭ꯋꯤꯇꯤꯅ ꯈꯪꯖꯕ ꯉꯥ ꯑꯃ ꯂꯩꯔꯝꯃꯦ, ꯔꯧꯗꯤ ꯅꯠꯇꯕ, ꯔꯧ ꯃꯥꯜꯂꯦ ꯍꯥꯏ꯫ ꯑꯌꯥ, ꯅꯣꯛꯅꯤꯡꯉꯦ ꯉꯥꯁꯦ꯫ ꯉꯥꯁꯦ ꯈꯔ ꯄꯪꯊꯔꯦ꯫ ꯑꯁꯤꯅ ꯑꯃꯨꯛ ꯀꯔꯤ ꯉꯥꯅꯣ ꯈꯪꯗꯦ꯫ ꯀꯔꯤ ꯀꯔꯤ ꯉꯥꯅꯣ ꯈꯪꯗꯦꯕ ꯃꯌꯥꯝ, ꯑꯁꯦꯡꯀꯤꯗ꯫ ꯌꯦꯡꯗꯨ ꯈꯪꯉꯗꯤ ꯍꯥꯏꯔꯧꯗꯨ ꯉꯥꯁꯤꯡꯁꯦ꯫ ꯋꯥꯎ, ꯑꯁꯤꯁꯦ ꯀꯩꯅꯣ ꯅꯠꯇ꯭ꯔꯅꯦ? ꯉꯥꯃꯣꯏꯅꯨꯗꯣ꯫ ꯑꯆꯥ, ꯑꯆꯥ꯫ ꯍꯣꯏ, ꯃꯌꯥꯝ ꯉꯥꯃꯣꯏꯅꯨ ꯈꯔ ꯋꯥꯈꯜ ꯅꯨꯡꯉꯥꯏꯇꯦ, ꯖꯨꯡ ꯖꯨꯡꯅ ꯂꯩꯔꯦ, ꯆꯞꯄꯤꯅ꯫ ꯂꯣꯏ ꯁꯤ ꯂꯣꯏꯔꯦ ꯁꯣꯝ ꯅꯥꯀꯟꯗ꯫ ꯑꯌꯥ, ꯁꯤ ꯃꯔꯛꯁꯦ ꯆꯞꯅ ꯂꯩꯔꯦ ꯑꯗꯨ꯫ ꯑꯗꯨꯅꯤ ꯉꯥ ꯈꯔ ꯆꯞꯅ ꯁꯤꯔꯦ꯫ ꯉꯥꯃꯣꯏꯅꯨꯁꯦ ꯂꯤꯛꯏ ꯃꯁꯤꯡ꯫ ꯏꯅꯦ꯫ ꯃꯌꯥꯝ ꯉꯥꯁꯦ ꯃꯌꯥꯝꯅꯤ ꯂꯩꯔꯤꯁꯦ, ꯃꯣꯏ ꯁꯤꯅꯅꯦ ꯄꯪꯅ ꯂꯩꯔꯤꯕ꯫ ꯁꯤꯗꯣꯔꯦ꯫ ꯁꯤ ꯀꯔꯤꯅꯣ? ꯈꯪꯗꯦ꯫ ꯄꯣꯔꯣꯝ꯫ ꯄꯣꯔꯣꯝꯂꯅꯦ? ꯈꯪꯗꯦ, ꯃꯣꯏꯅ ꯄꯪꯊꯍꯜꯂꯤꯔꯥ ꯈꯪꯗꯦꯅꯦ꯫ ꯑꯣ꯫ ꯃꯑꯣꯡ ꯑꯃꯅꯤꯌꯦ ꯉꯥꯁꯦ꯫ ꯈꯪꯗꯦꯅꯦ꯫ ꯁꯤ ꯕꯣꯛꯁ ꯕꯣꯛꯁꯇꯒ ꯂꯩꯗꯣꯏꯁꯤꯒ ꯑꯃꯨꯛꯀ ꯂꯣꯠꯅ ꯂꯩꯔꯦ꯫ ꯀꯔꯤ ꯉꯥꯅꯣ ꯈꯪꯗꯦ꯫ ꯃꯌꯥꯝ, ꯁꯤ ꯌꯥꯝ ꯐꯖꯩꯌꯦ, ꯁꯤ ꯉꯥꯁꯤꯗꯤ꯫ ꯃꯃꯥꯡ ꯑꯣꯟꯊꯣꯔꯛꯎꯅꯦ꯫ ꯑꯁꯤꯅ ꯈꯔ ꯑꯩꯈꯣꯏ ꯃꯁꯥ ꯈꯤꯡꯕ꯫ ꯍꯣꯏ, ꯑꯁꯤ ꯈꯔ ꯃꯁꯥ ꯈꯤꯡꯕ ꯉꯥꯅꯤ꯫ ꯑꯁꯤ ꯈꯔ ꯐ꯭ꯔꯦꯡ ꯐ꯭ꯔꯦꯡ ꯆꯣꯡꯉꯤ꯫ ꯑꯥꯎ, ꯐꯖꯩꯌꯦ꯫ ꯃꯣꯏ ꯉꯥꯁꯦ ꯁꯤꯔꯨꯝ ꯅꯥꯔꯝꯕꯁꯦ ꯁꯤꯒꯤ ꯀꯨꯡꯉꯣꯟ ꯀꯥꯍꯜꯂꯤꯁꯤꯅ ꯉꯥ ꯈꯔ ꯐꯖꯍꯟꯅꯤꯃꯤ꯫ ꯑꯗꯨꯁꯨ ꯁꯤ ꯑꯩꯈꯣꯏ ꯁ꯭ꯋꯥꯏꯗ ꯐꯪꯕ ꯉꯥ ꯑꯌꯥꯝꯕ ꯅꯠꯇꯦꯕꯣ, ꯅꯠꯇ꯭ꯔꯥ? ꯐꯖꯔꯦ ꯃꯌꯥꯝ ꯉꯥꯁꯤꯡꯁꯦ꯫ ꯑꯗ ꯈꯔ ꯕꯨꯗꯨ ꯆꯨꯏ ꯉꯥꯁꯤꯡꯁꯦ꯫ ꯁꯤꯒꯁꯨ ꯀꯔꯤ ꯉꯥꯅꯣ ꯈꯪꯗꯦ꯫ ꯑꯌꯥ, ꯉꯥꯁꯦ ꯄ꯭ꯔꯤꯟꯠꯀ ꯇꯧꯏꯅꯦ ꯃꯔꯥꯏꯕꯛꯇ꯫ ꯃꯌꯥꯝ, ꯁꯤꯅ ꯑꯃꯨꯛ ꯀꯔꯤ ꯉꯥꯅꯣ ꯈꯪꯗꯦ, ꯃꯇꯣꯝꯇ ꯁꯥꯟꯅꯔꯤ ꯃꯥꯅ ꯑꯃꯨꯛ꯫ ꯁꯤꯗ ꯂꯩꯔꯦ꯫ ꯎꯏ! ꯌꯦꯡꯉꯧꯅꯦ꯫ ꯋꯥꯎ, ꯁꯤ ꯉꯥꯁꯤꯗꯤ ꯂꯣꯏꯔꯦ꯫ ꯑꯌꯥ, ꯁꯤꯗꯤ ꯉꯥꯁꯦꯞ ꯑꯗꯨꯃꯥꯏꯅ ꯇꯧꯕꯤꯅꯤꯅꯦ, ꯃꯆꯨ ꯃꯆꯨꯗ꯫ ꯑꯌꯥ, ꯐꯖꯍꯜꯂꯤꯃꯦꯕ ꯃꯥ ꯏꯁꯤꯡ ꯀꯥꯈꯠꯂꯛꯄꯁꯤꯅ꯫ ꯃꯌꯥꯝ ꯐꯖꯩꯌꯦ꯫ ꯅꯨꯄꯥꯅ ꯍꯥꯏꯔꯤꯕ ꯖꯜꯄꯔꯤꯁꯦ ꯌꯦꯡꯉꯨ, ꯄꯩꯁꯥ ꯃꯥꯡꯅꯕꯅꯤ꯫ ꯍꯧꯕꯨꯗꯤ ꯍꯧꯗ꯭ꯔꯤꯑꯕ, ꯑꯗꯣ ꯉꯥꯒꯤꯁꯦ ꯌꯦꯡꯉꯨ ꯍꯥꯏꯅ ꯍꯥꯏꯔꯛꯏꯕ꯫ ꯌꯥꯝ ꯐꯖꯩꯌꯦ ꯁꯤꯗꯤ꯫ ꯋꯥꯎ꯫ ꯍꯣꯏ, ꯏꯁꯤꯡ ꯑꯁꯥꯡ ꯑꯗꯨꯃꯥꯏꯅ ꯇꯧꯏ꯫ ꯑꯁꯤ ꯑꯩꯈꯣꯏ ꯇꯔꯨꯕꯤ ꯃꯥꯜꯂꯤ ꯍꯥꯏ ꯁ꯭ꯋꯤꯇꯤꯅ꯫ ꯁꯤ ꯅꯥꯜꯂꯦꯕ꯫ ꯑꯣ, ꯁ꯭ꯋꯤꯇꯤ, ꯑꯁꯤ ꯉꯥꯁꯤꯅ ꯅꯪ ꯃꯥꯜꯂꯤ꯫ ꯑꯁꯤ ꯃꯆꯤꯒ ꯄꯥꯜꯂꯒ ꯌꯥꯝ ꯁꯥꯎꯒꯟꯕ ꯉꯥ ꯃꯥꯜꯂꯦꯕ꯫ ꯋꯥꯎ, ꯃꯌꯥꯝ, ꯏꯁꯩ ꯊꯥꯕꯁꯤꯅꯀꯣ ꯃꯌꯥꯝ, ꯚꯤꯗꯤꯑꯣꯁꯦ ꯈꯪꯗꯦ꯫ ꯑꯩ ꯌꯥꯝ ꯁꯥꯡ ꯁꯥꯡ ꯂꯧꯔꯔꯣꯏꯒꯦ꯫ ꯃ꯭ꯌꯨꯖꯤꯛꯁꯤꯅꯅꯦ, ꯁꯤꯅ ꯀꯔꯤ ꯉꯥꯅꯣ ꯈꯪꯗꯦ꯫ ꯁꯤꯅ ꯂꯋꯥꯏꯗ ꯄꯣꯝꯕ ꯉꯥ ꯃꯌꯥꯝ꯫ ꯃꯑꯣꯡ ꯑꯃꯅꯤꯌꯦ꯫ ꯁꯤꯅ ꯃꯊꯟꯇ꯫ ꯐꯖꯩꯌꯦ ꯁꯤꯁꯨ꯫ ꯑꯁ, ꯃꯌꯥꯝꯁꯦ ꯑꯗꯤ ꯅꯩꯔꯦ, ꯉꯥ ꯃꯌꯥꯝꯁꯦ꯫ ꯑꯁ, ꯃꯌꯥꯝꯁꯦ꯫ ꯁ꯭ꯋꯤꯇꯤ꯫ ꯗ꯭ꯌꯨꯇꯤ ꯇꯧꯔꯤꯕ ꯑꯩꯈꯣꯏ ꯉꯥꯎꯕꯗ ꯉꯥꯎꯔꯦ ꯃꯌꯥꯝ꯫ ꯋꯥꯎ, ꯌꯦꯡꯉꯨ ꯃꯌꯥꯝ꯫ ꯃꯊꯛꯇ ꯉꯥꯏ ꯈꯨꯠꯆꯥꯎ ꯑꯃꯅꯤ ꯌꯦꯡꯉꯨ꯫ ꯀꯥꯏꯗꯩ ꯃꯣꯏ ꯏꯁꯩ ꯊꯥꯖꯟꯕꯁꯤꯅꯅꯦ꯫ ꯐꯖꯩ ꯋꯥꯏꯠꯁꯦ꯫ ꯑꯗꯨꯅ ꯑꯩꯅ ꯋꯥꯏꯠꯁꯤꯅꯦ ꯑꯩꯅ ꯊꯤꯔꯤꯁꯦ꯫ ꯁꯤ ꯋꯥꯏꯠꯁꯦ ꯌꯥꯝ ꯐꯖꯩꯌꯦ꯫ ꯑꯗꯨꯅꯤ꯫ ꯃꯥꯟꯅꯕꯩ ꯋꯥꯅꯦꯕ, ꯄꯨꯔꯥ ꯀꯩꯅꯣ ꯅꯠꯇꯦ꯫ ꯉꯥꯁꯦ ꯈꯔ ꯄꯠꯊꯔꯦ ꯑꯗꯨ꯫ ꯉꯥꯁꯦ ꯃꯇꯨ ꯀꯩꯅꯣ ꯇꯧꯔꯦꯕ꯫ ꯑꯁꯤꯗꯤ ꯚꯦꯠꯀꯤꯅꯤ ꯈꯪꯉꯦ꯫ ꯃꯌꯥꯝ ꯚꯦꯠꯀꯤ ꯐꯥꯎꯗꯤ ꯈꯪꯉꯤ꯫ ꯑꯩꯈꯣꯏ ꯄꯨꯈ꯭ꯔꯤꯗ ꯂꯩꯕꯅꯤꯅꯅꯦ, ꯚꯦꯠꯀꯤ ꯐꯥꯎꯗꯤ ꯑꯩ ꯈꯪꯉꯤ꯫ ꯁꯤ ꯐꯖꯩꯌꯦ ꯁꯤꯁꯨ꯫ ꯔꯨꯕꯤ ꯃꯥꯜꯂꯤ ꯍꯥꯏ, ꯉꯧꯔꯣꯛ ꯉꯧꯔꯣꯛ ꯉꯧꯏ꯫ ꯑꯁꯤ ꯁ꯭ꯋꯤꯇꯤ꯫ ꯑꯁꯤ ꯆꯥꯎꯏꯌꯦ ꯁꯤꯗꯤ꯫ ꯑꯌꯥ, ꯁꯤ ꯆꯥꯎꯏꯌꯦ꯫ ꯂꯤꯟ ꯃꯀꯨ ꯑꯗꯨꯃꯥꯏꯅ ꯇꯧꯏꯅꯦ ꯁꯤꯗꯤ, ꯑꯣꯡꯀꯤ꯫ ꯃꯌꯥꯒꯁꯦ ꯈꯨꯠꯁꯥꯡ ꯑꯃ ꯁꯤꯁꯦ꯫ ꯑꯌꯥ꯫ ꯏꯔꯣꯏꯔꯤꯁꯦ ꯌꯦꯡꯉꯨ, ꯄꯨꯔꯥ ꯁ꯭ꯂꯣꯗ꯫ ꯑꯁꯤ ꯈꯨꯆꯥꯎ ꯑꯃ꯫ ꯑꯁꯤ ꯆꯥꯎꯔꯦ, ꯑꯌꯥ꯫ ꯀꯤꯖꯩꯌꯦ ꯁꯤꯁꯦ꯫ ꯃꯌꯥꯝ ꯌꯦꯡꯉꯨꯁꯦ꯫ ꯈꯨꯆꯥꯎ ꯑꯃ, ꯈꯨꯆꯥꯎ ꯑꯃ꯫ ꯃꯌꯥꯝꯁꯤ ꯐꯖꯅ ꯆꯥꯎꯋꯦ, ꯈꯨꯆꯥꯎ ꯑꯃ ꯁꯤꯁꯦ꯫ ꯃꯣꯏ ꯃꯆꯨꯁꯦ ꯁꯪꯃꯟꯒꯤꯅꯅꯦ ꯒ꯭ꯌꯥꯟ ꯇꯥꯗ꯭ꯔꯦ꯫ ꯁꯤ ꯄꯨꯔꯥ ꯖꯜꯄꯔꯤ ꯑꯗꯨꯃꯥꯏꯅꯒ ꯏꯔꯣꯏꯌꯦ ꯁꯤꯗꯤ꯫ ꯌꯦꯡꯉꯨꯅꯦ꯫ ꯑꯣ, ꯁ꯭ꯋꯤꯇꯤ, ꯁꯤꯗꯤ ꯖꯜꯄꯔꯤ ꯑꯗꯨꯃꯥꯏꯅꯒ ꯄꯨꯔꯥ ꯇꯧꯏ, ꯃꯊꯨꯟꯒꯁꯦ ꯌꯦꯡꯉꯨ꯫ ꯑꯉꯧꯕꯗꯒꯁꯨ ꯂꯩꯅꯦ꯫ ꯃꯌꯥꯝꯁꯤꯒ ꯑꯁꯤꯕ ꯑꯃ ꯂꯩꯔꯦ꯫ ꯁꯤꯔꯤꯔꯥ ꯇꯨꯝꯃꯤꯔꯥ ꯈꯪꯗꯦ, ꯋꯥꯃꯟꯒꯤꯅ꯫ ꯂꯦꯞꯄꯨ ꯌꯦꯡꯒꯦ꯫ ꯂꯣꯏꯔꯦ, ꯑꯩꯗꯤ ꯇꯜꯂꯦ꯫ ꯁꯤꯒꯩꯅꯤ꯫ ꯂꯣꯏꯔꯦ ꯃꯌꯥꯝ ꯉꯥ ꯌꯦꯡꯕ꯫ ꯁꯤꯗꯒꯤ ꯑꯩꯈꯣꯏ ꯑꯦꯛꯖꯤꯠ ꯑꯣꯏꯔꯅꯤ꯫ ꯉꯥ ꯌꯦꯡꯕꯁꯦ ꯅꯨꯡꯉꯥꯏ ꯑꯗꯨꯝ꯫ ꯑꯗꯨꯝ ꯃꯑꯣꯡ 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 ꯉꯥꯗꯣ ꯇꯤꯚꯤ ꯇꯤꯚꯤꯗ, ꯌꯨꯇꯨꯕꯇ ꯎꯕ, ꯑꯗꯨꯒꯨꯝꯕ ꯃꯄꯥꯟꯒꯤ ꯉꯥꯒꯗꯣ ꯑꯗꯨꯝ ꯎꯕ, ꯑꯗꯨꯒ ꯈꯪꯗꯦꯗ ꯀꯗꯥꯏ ꯀꯗꯥꯏ ꯉꯥꯅꯣꯒꯗꯤ꯫ ꯁꯨꯝ ꯅꯨꯡꯉꯥꯏꯌꯦꯕ꯫ ꯋꯥꯔꯦ, ꯋꯥꯔꯦ꯫ ꯇꯔꯨꯕꯤꯁꯦ ꯇꯧꯈꯠꯂꯛꯏꯌꯦ꯫ ꯇꯔꯨꯕꯤ ꯃꯥꯟꯕ ꯉꯥꯁꯦ ꯇꯧꯈꯠꯂꯛꯏ꯫ ꯑꯣ, ꯏꯁꯤ ꯅꯥꯜꯂꯒ ꯀꯅꯥꯝꯅ ꯊꯦꯡꯖꯗꯅ ꯇꯔꯨ ꯇꯔꯨꯅ ꯂꯩꯖꯔꯤꯕ꯫ ꯁꯤꯅꯕꯨ ꯂꯨꯝꯃ ꯆꯠꯂꯦ꯫ ꯑꯩꯈꯣꯏ ꯇꯥꯛꯁꯦꯟ ꯌꯥꯎꯁꯦ꯫ ꯃꯨꯁꯤꯟ ꯃꯨꯔꯒ ꯂꯨꯝꯃ ꯆꯠꯂꯤꯁꯦ꯫ ꯃꯌꯥꯝ ꯉꯁꯥꯏ ꯁꯤꯔꯝꯕꯗꯣ ꯂꯦꯡꯉꯦꯅꯦ꯫ ꯉꯥꯏꯍꯥꯛ ꯄꯣꯊꯥꯔꯤ ꯃꯥꯜꯂꯦ ꯃꯥꯏꯁꯦ꯫ ꯃꯤ ꯌꯦꯡ ꯂꯥꯛꯄꯗꯨꯒꯅꯦ, ꯋꯥꯅ ꯉꯁꯥꯏꯗꯩ ꯀꯩꯅꯣ ꯁꯣ ꯇꯧꯔꯛꯏꯃꯤꯗꯅ, ꯑꯗꯨꯒꯤ ꯋꯥꯅ ꯄꯣꯊꯥꯔꯤꯃꯤꯅꯦ꯫ ꯅꯣꯛꯅꯤꯡꯉꯦ꯫ ꯆꯥꯎꯋꯤꯌꯦ꯫ ꯆꯥꯎꯔꯦ ꯁꯤꯁꯦ꯫ ꯑꯦ, ꯃꯌꯥ ꯀꯥꯏꯁꯦ ꯎꯏꯌꯦ꯫ ꯑꯣ, ꯃꯌꯥꯒ ꯀꯥꯊꯣꯔꯛꯑꯦ꯫ ꯌꯥꯝ ꯂꯣꯏꯔꯦ꯫ ꯁꯤꯅ ꯂꯥꯁꯅꯤ꯫ ꯆꯠꯁꯤ ꯂꯥꯎ꯫ ꯂꯣꯏꯔꯦ꯫ ꯋꯥꯔꯦ, ꯑꯔꯣꯏꯕꯒꯤ ꯃꯥ ꯌꯥꯝ ꯇꯧꯈꯠꯂꯛꯏ꯫ ꯃꯩ ꯊꯥꯟꯁꯦ ꯐꯖꯩ꯫ ꯆꯠꯁꯤ ꯂꯥꯎ, ꯆꯠꯁꯤ ꯆꯣ꯫ ꯃꯥ ꯂꯩꯊꯣꯛ ꯂꯩꯁꯤꯟ ꯇꯧꯁꯦ ꯅꯠꯇ꯭ꯔꯥ? ꯃꯌꯥꯝ ꯁꯤꯗꯩ ꯊꯣꯛꯂꯛꯑꯦ꯫ ꯃꯌꯥꯝ ꯁꯤꯁꯦ ꯇꯔꯨꯕꯤ ꯇꯣꯡꯅꯤꯡꯉꯤꯕ, ꯑꯩꯁꯨ ꯇꯣꯡꯅꯤꯡꯉꯦ, ꯑꯗꯣ ꯑꯩ ꯇꯣꯡꯕꯗꯣ ꯃꯤ ꯅꯣꯛꯅꯔꯛꯀꯅꯤ, ꯏꯀꯥꯏꯖꯩ꯫ ꯃꯌꯥꯝ ꯁꯤꯒꯩ ꯖꯜꯄꯔꯤꯗꯩ, ꯐꯤꯁꯇꯩ ꯊꯣꯛꯂꯛꯑꯒ ꯑꯗꯩ ꯁꯤꯁꯦ ꯑꯉꯥꯡꯁꯤꯡ ꯁꯥꯟꯅꯕꯩ꯫ ꯑꯁꯤ ꯑꯗꯨꯝ ꯅꯨꯡꯉꯥꯏꯅꯤꯉꯣ꯫ ꯇꯔꯨꯕꯤ, ꯅꯪ ꯁꯤ ꯁꯥꯟꯅꯅꯤꯡꯗ꯭ꯔꯥ? ꯏꯁꯤꯡ ꯏꯊꯦꯟ ꯊꯦꯜꯂꯤ, ꯈꯨꯔꯨꯐꯧ ꯌꯧꯗꯦ꯫ ꯑꯌꯥ꯫ ꯑꯩ ꯇꯣꯡ ꯌꯥꯔꯣꯏꯌꯦ, ꯑꯩꯈꯣꯏ ꯇꯣꯡꯉ ꯂꯨꯞꯈꯤꯅꯤꯌꯦ꯫ ꯃꯌꯥꯝ ꯁꯤꯅ ꯑꯗꯨꯝ ꯌꯥꯝ ꯅꯨꯡꯉꯥꯏꯔꯤꯅꯦ ꯑꯉꯥꯡꯁꯤꯡꯁꯤꯒꯤ꯫ ꯑꯌꯥ, ꯑꯩꯈꯣꯏ ꯑꯊꯣꯏꯕꯒ ꯑꯣꯏꯔꯗꯤ ꯁꯤ ꯇꯣꯡꯒꯦ ꯍꯥꯏꯗꯣꯏꯃꯤꯅꯦ꯫ ꯃꯌꯥꯝ ꯃꯦꯂꯥꯒꯤ ꯂꯣꯏꯔꯝꯗꯥꯏꯒꯤ ꯃꯇꯥꯡ ꯌꯧꯔꯦ ꯍꯧꯖꯤꯛ꯫ ꯃꯥꯅ ꯑꯍꯥꯟꯕ ꯍꯥꯏ ꯌꯥꯗ꯭ꯔꯥ? ꯍꯥꯏꯗ ꯄꯨꯊꯣꯔꯛꯏꯃꯤ꯫ ꯐꯖꯃꯟꯈ꯭ꯔꯦ꯫ ꯍꯧꯖꯤꯛꯇ ꯉꯥ ꯌꯦꯡꯕꯗꯣ ꯌꯥꯝ ꯅꯨꯡꯉꯥꯏꯔꯦꯀꯣ꯫ ꯃꯌꯥꯝ, ꯑꯩ ꯖꯜꯄꯔꯤꯗꯤ ꯍꯧꯗ꯭ꯔꯤꯗꯅꯀꯣ, ꯉꯥꯒꯤꯗꯤ ꯌꯦꯡꯉꯦꯅꯀꯣ, ꯃꯊꯪ ꯌꯦꯡꯗ꯭ꯔꯁꯨ ꯌꯥꯔꯦ꯫ ꯑꯗꯣ ꯃꯊꯪ ꯖꯜꯄꯔꯤ ꯌꯦꯡꯕ ꯑꯃꯨꯛ ꯑꯃꯨꯛ ꯂꯥꯛꯈꯤꯗꯣꯏꯅꯦ꯫ ꯁꯤꯅ ꯃꯆꯨ ꯐꯖꯔꯝꯃꯤꯕ꯫ ꯉꯁꯥꯏ ꯃꯤꯡꯖꯦꯜ ꯀꯩꯀ꯭ꯔꯥꯡꯗꯣ꯫ ꯃꯌꯥꯝꯁꯤꯒ ꯄꯩꯁꯥ ꯌꯥꯝ ꯂꯩꯔꯦ꯫ ꯑꯁ, ꯁꯤꯅ ꯁꯤꯅ ꯑꯗꯨꯝ ꯐꯔꯦꯗ꯫ ꯃꯌꯥꯝꯁꯤꯒꯤ ꯃꯄꯨ ꯑꯣꯏꯕꯅ ꯐꯔꯦꯗ ꯃꯌꯥꯝ꯫ ꯆꯦꯅꯤꯅꯦ꯫ ꯀꯣꯂꯥ꯫ ꯑꯩꯈꯣꯏꯅ ꯉꯁꯥꯏ ꯂꯧꯔꯛꯄ ꯃꯤꯡꯖꯦꯜꯗꯣ ꯁꯤꯅ ꯐꯖꯩ꯫ ꯃꯌꯥꯝꯁꯤꯅ ꯈꯔ ꯆꯥꯎꯔꯒ ꯄꯣꯠ ꯂꯨꯝ ꯂꯨꯝ ꯂꯥꯎꯅ ꯐꯖꯩ, ꯑꯗꯨꯒꯤ 50 ꯑꯣꯏꯔꯝꯃꯦ꯫ ꯉꯁꯥꯏꯗꯨꯅ 20꯫ ꯌꯦꯡꯒꯦ꯫ ꯐꯔꯦ, ꯐꯔꯦ, ꯌꯦꯡꯒꯦ꯫ ꯑꯌꯥ, ꯐꯖꯩꯅꯦ ꯁꯤꯗꯤ, ꯂꯨꯝ ꯂꯨꯝꯒ ꯂꯥꯎꯏꯅꯦ꯫ ꯑꯩ ꯈꯨꯗꯣꯝ ꯑꯃ ꯌꯦꯡꯒꯦ, ꯆꯠꯂꯣ꯫ ꯑꯩ ꯄꯨꯟꯁꯤꯗ ꯈꯨꯖꯤ ꯁꯤꯖꯗ꯭ꯔꯤꯗꯣ, ꯑꯩ ꯈꯨꯖꯤ ꯁꯤꯗꯦ, ꯑꯗꯒꯤ ꯈꯨꯠꯁꯨ ꯊꯤꯔꯤꯕ꯫ ꯑꯗꯩ ꯆꯥꯒꯗ꯭ꯔꯥ ꯁꯤꯕꯨ? ꯆꯥꯅꯤ꯫ ꯑꯩ ꯃꯅꯨꯡ ꯈꯨꯠꯇꯤ ꯄꯤꯛꯑꯦꯕ, ꯑꯗꯣ ꯃꯊꯛꯅ ꯆꯥꯎꯔꯤꯕ꯫ ꯆꯥꯅꯤ, ꯆꯥꯅꯤ, ꯆꯥꯗ꯭ꯔꯥ ꯑꯩ ꯂꯧꯒꯦ꯫ ꯐꯖꯩꯀꯣ ꯁꯤꯁꯦ, ꯂꯨꯝ ꯂꯨꯝ ꯂꯥꯎꯔꯒ꯫ ꯂꯣꯏ ꯐꯖꯩꯅꯦ꯫ ꯐꯖꯩꯅꯦ ꯂꯣꯏꯅ꯫ ꯑꯩ ꯈꯨꯖꯤ ꯁꯤꯗꯦꯅꯦ꯫ ꯋꯥꯎ, ꯗꯔꯕꯤ ꯅꯩꯔꯦ꯫ ꯁꯤ ꯃꯈꯣꯡꯒꯤ꯫ ꯑꯃ ꯇꯥꯔꯦ꯫ ꯁꯤꯁꯨ ꯐꯖꯩꯌꯦ꯫ ꯐꯖꯩ ꯁꯨꯝ꯫ ꯅꯪꯅ ꯑꯃ ꯃꯑꯣꯡ ꯃꯑꯣꯡ ꯁꯨꯝꯕ ꯍꯦꯛꯇ ꯄꯨꯊꯣꯔꯛꯑꯦ꯫ ꯀꯥꯏꯗꯩ ꯄꯨꯊꯣꯔꯛꯏꯅꯣ ꯈꯪꯗꯦ꯫ ꯃꯌꯥꯝ ꯁꯨꯝꯕꯁꯦ ꯎꯔꯒ ꯐꯖꯗꯕ, ꯐꯤꯒ ꯆꯥꯟꯅꯅ ꯁꯦꯠꯂꯒꯗꯤ ꯃꯑꯣꯡ ꯇꯥꯕꯗꯨꯅꯤ꯫ ꯃꯌꯥꯝꯁꯤꯒꯁꯨ ꯂꯩꯔꯦ꯫ ꯑꯩꯈꯣꯏ ꯇꯔꯕꯤ ꯁꯨꯝꯕꯁꯦ ꯌꯥꯝ ꯁꯤꯌꯦꯕ, ꯑꯗꯣ ꯃꯉꯣꯟꯗ ꯐꯖꯁꯨ ꯐꯖꯩ꯫ ꯁꯤꯒꯁꯨ ꯂꯩꯔꯦ꯫ ꯏꯁꯇꯤꯜ ꯃꯆꯨꯗ꯫ ꯁꯤꯅꯕꯨ ꯏꯁꯇꯤꯜ ꯃꯆꯨꯗ꯫ ꯃꯌꯥꯝꯁꯦ ꯐꯖꯒꯗꯕ ꯈꯔ ꯂꯩꯔꯦꯕꯣ꯫ ꯁꯤꯁꯦ ꯐꯖꯅꯤꯉꯣ꯫ ꯐꯖꯕ꯭ꯔꯥ? ꯐꯖꯗꯤ ꯐꯖꯩꯗꯣ ꯄꯤꯛꯏ ꯈꯔ꯫ ꯄꯤꯛꯄ꯭ꯔꯥ? ꯌꯦꯡꯉꯨ꯫ ꯑꯩꯉꯣꯟꯗ ꯈꯔ ꯄꯤꯛꯄ ꯑꯗꯨꯃꯥꯏꯅ ꯇꯧꯋꯤ ꯃꯌꯥꯝ꯫ ꯑꯗ ꯑꯩ ꯃꯥꯏꯁꯦ ꯄꯥꯛꯄꯅꯤꯅꯅꯦ, ꯀꯩꯅꯣ ꯄꯤꯁꯨꯝ ꯌꯥꯝ ꯎꯏꯌꯦꯕ꯫ ꯑꯗ ꯎꯞꯄꯗꯗꯤ ꯅꯨꯡꯉꯥꯏ, ꯄꯨꯔꯥ ꯁꯦꯞꯇ ꯂꯩ꯫ ꯀꯩꯗꯧꯁꯦ ꯍꯥꯏꯅꯣ? ओहि छोराके टोपी आर छै कि नहि से पता। ꯃꯌꯥꯝ ꯁꯤꯗꯤ ꯀꯝꯗꯧꯏ? ꯑꯩ, ꯑꯩ, ꯑꯩ ꯌꯦꯡꯒꯦ꯫ ꯃꯨꯟꯈꯤꯕꯩ ꯋꯥꯅꯤꯗ, ꯃꯥꯏꯗꯩꯒ꯫ ꯌꯥꯝ ꯊꯤꯕ꯫ ꯊꯤꯗꯦ꯫ ꯃꯨꯟꯅꯩ ꯃꯨꯟꯈ꯭ꯔꯒ, ꯃꯨꯟꯅꯩ ꯃꯨꯟꯈ꯭ꯔꯒ꯫ ꯌꯥꯝ ꯁꯤꯅ ꯀꯃꯥꯏꯅ ꯇꯧꯏ? ꯑꯗꯨ ꯂꯧ ꯂꯣꯏꯔ ꯁꯤꯅ ꯑꯃꯨꯛ ꯍꯦꯟꯅ ꯐꯖꯔꯛꯏꯕ꯫ ꯑꯩꯒꯤ ꯂꯧꯒꯦ, ꯂꯩꯒꯦ꯫ ꯁꯤꯅ ꯑꯗꯨꯝ ꯐꯖꯔꯕ ꯀꯩꯅꯣ ꯌꯦꯡꯉꯨꯅꯦ꯫ ꯀꯣ? ꯁꯤ ꯑꯣꯏ ꯂꯧꯔꯁꯤ꯫ ꯃꯣꯏꯁꯦ ꯍꯥꯎꯗꯤ ꯍꯥꯎꯅꯦꯕ, ꯑꯗꯣ ꯊꯥꯎ ꯌꯥꯝꯃꯟꯈꯔꯦꯅꯦ꯫ ꯑꯁꯤꯁꯦ ꯑꯩꯒꯤ ꯁꯔꯨꯛꯅꯤꯀꯣ, ꯁꯤꯁꯦ꯫ ꯑയ്ꯌꯥ! ꯃꯌꯥꯝ, ꯒꯪꯒꯥ ꯕꯣꯔꯣꯏꯁꯦ ꯀꯌꯥꯝ ꯍꯥꯎꯅꯤ, ꯂꯧꯕꯨꯗꯤ ꯂꯧꯔꯦ꯫ ꯑꯗꯨ ꯃꯌꯥꯝ, ꯃꯣꯠꯀꯤ ꯈꯨꯋꯥ ꯍꯧꯔꯦ, ꯑꯗꯨꯅ ꯒꯥꯔꯤ ꯖꯥꯝꯅ ꯃꯈꯣꯟ ꯍꯧꯔꯦ꯫ ꯑꯗꯣ ꯑꯩꯈꯣꯏ ꯃꯦꯂꯥꯁꯦ ꯂꯣꯏꯁꯤꯜꯂꯒꯦ ꯁ꯭ꯋꯥꯏꯁꯤꯗ꯫ ꯁꯤꯗꯤ ꯇꯔꯨꯏ ꯀꯩ ꯀꯩꯅꯣ ꯂꯩꯔꯤ꯫ ꯕꯥꯏ ꯕꯥꯏ ꯑꯣꯏꯔꯒꯦ ꯃꯌꯥꯝ꯫